40 years of excellence in diagnostics, we proudly introduce a new era of compassionate healthcare. Experience expert care across 20-plus specialized fields, tailored just for you. From critical interventions to personalized treatments, your well-being is our priority. With cutting-edge technology, every procedure is handled with precision and care. Enjoy the perfect blend of comfort and care, enhancing your healing journey. From routine checkups to advanced care, our dedicated team ensures you're in safe hands. Discover a new standard in healthcare. Babina Hospital, where hope meets compassion. Visit us at Sajiwa Jail Road, Imphal East. Follow us on social media for the latest updates. ꯈꯨꯔꯨꯝꯖꯔꯤ꯫ Good afternoon. Elite ꯇꯤꯚꯤꯒꯤ taste of cartoon, ꯀꯥꯔꯇꯨꯟꯒꯤ ꯃꯍꯥꯎ ꯃꯤꯠꯌꯦꯡ ꯇꯥꯕꯤꯔꯤꯁꯨ ꯑꯍꯥꯟꯕ ꯇꯔꯥꯝꯅ ꯑꯣꯛꯆꯔꯤ꯫ ꯃꯔꯨꯑꯣꯏꯅ ꯉꯁꯤ ꯏꯝꯐꯥꯜꯗ ꯐꯣꯡꯕ ꯄꯥꯎꯆꯦꯁꯤꯡꯒꯤ ꯀꯥꯔꯇꯨꯟꯁꯤꯡꯗ ꯀꯥꯔꯇꯨꯅꯤꯁꯁꯤꯡꯅ ꯀꯔꯤ ꯍꯥꯏꯅꯤꯡꯂꯤꯕ, ꯀꯔꯤ ꯐꯣꯡꯗꯣꯛꯅꯤꯡꯂꯤꯕ, ꯀꯔꯤ ꯋꯥꯈꯜ ꯈꯜꯍꯟꯅꯤꯡꯂꯤꯕ ꯍꯥꯏꯕꯗꯨ ꯃꯌꯥꯝꯗ ꯁꯟꯗꯣꯛꯅ ꯊꯝꯖꯒꯦ꯫ ꯑꯍꯥꯟꯕ ꯂꯧꯈꯠꯆꯒꯦ ꯁꯉꯥꯏ ꯑꯦꯛꯁꯄ꯭ꯔꯦꯁꯀꯤ ꯑꯣꯟꯊꯣꯛꯄꯅꯤꯗ ꯍꯥꯏꯁꯤꯗ꯫ ꯑꯣꯟꯊꯣꯛꯄꯅꯤꯗ ꯍꯥꯏꯔꯤꯕ ꯀꯥꯔꯇꯨꯟꯁꯤꯡ ꯚ꯭ꯌꯨ ꯌꯥꯝ ꯐꯖꯕ ꯍꯪꯉꯣꯏ ꯑꯅꯤꯈꯛꯅ ꯋꯥꯔꯤ ꯁꯥꯟꯅꯕꯅꯤ꯫ ꯑꯗꯨꯅ ꯑꯩꯗꯤ ꯍꯦꯛ ꯍꯥꯏꯕꯗꯣ ꯑꯩꯒ ꯕꯤꯕꯤꯑꯦꯁꯀꯤꯗꯤ ꯍꯪꯉꯣꯏꯒꯨꯝꯕ, ꯎꯆꯦꯛꯀꯨꯝꯕ, ꯀꯔꯤꯒꯨꯝꯕꯗ ꯌꯥꯝꯅ ꯑꯩꯈꯣꯏ, ꯀꯩ ꯍꯥꯏꯇꯥꯔꯦ, ꯃꯗꯨ ꯔꯤꯄ꯭ꯔꯖꯦꯟ ꯇꯧꯔꯀꯥꯟꯗ ꯃꯗꯨꯅ ꯀꯔꯤ ꯍꯥꯏꯇꯥꯔꯦ, ꯁꯤꯝꯕꯣꯂꯤꯛ ꯑꯣꯏꯅ ꯁꯤꯖꯤꯟꯅꯕꯒꯤ ꯄꯣꯠꯇꯨ ꯂꯩꯕꯗꯨꯅꯤ꯫ ꯑꯗꯨꯅ ꯍꯪꯉꯣꯏꯁꯤꯡꯁꯤꯅ ꯋꯥꯔꯤ ꯁꯥꯟꯅꯕꯅꯤ ꯃꯅꯤꯄꯨꯔꯒꯤ ꯏꯁꯨꯁꯤꯗ꯫ ꯀꯩ ꯍꯥꯏꯒꯦꯗ, ꯍꯪꯉꯣꯏ ꯑꯃꯁꯤꯅ, "ꯑꯁ, ꯂꯨꯈ꯭ꯔꯦꯗ ꯇꯧꯗꯣꯏꯁꯦ꯫ ꯏꯟꯗꯤꯌꯥꯅꯗꯤ ꯑꯩꯈꯣꯏꯕꯨ ꯊꯃꯣꯏ ꯁꯦꯡꯅ ꯅꯨꯡꯁꯤꯕꯤꯗ꯭ꯔꯦ꯫ ꯑꯩꯈꯣꯏ ꯀꯅꯥꯒꯤ ꯃꯇꯦꯡ ꯂꯧꯒꯅꯤ? ꯀꯅꯥ ꯑꯃꯠꯇꯅ ꯂꯦꯝꯅꯗꯤ ꯑꯩꯈꯣꯏꯕꯨ ꯃꯇꯦꯡ ꯄꯥꯡꯕꯤꯔꯛꯑꯣꯏꯅ꯫ ꯂꯦꯝꯅ ꯀꯩꯁꯨ ꯃꯇꯦꯡ ꯄꯥꯡꯕꯤꯔꯣꯏ, ꯂꯨꯒꯗꯣꯔꯤꯅ ꯑꯩꯈꯣꯏ ꯍꯧꯖꯤꯛꯁꯤꯅꯤ꯫ ꯑꯗꯨꯅ ꯅꯣꯡꯊꯛꯇꯒꯤ ꯗ꯭ꯔꯣꯟ ꯊꯥꯗꯔꯒ ꯑꯦꯇꯦꯛ ꯇꯧꯔꯛꯑꯕꯅꯤ, ꯃꯤ ꯁꯤꯕ ꯌꯥꯎꯔꯕꯅꯤ꯫ ꯁꯤꯗꯩꯗ ꯑꯩꯈꯣꯏ ꯑꯦꯟꯇꯤ ꯗ꯭ꯔꯣꯟ ꯀꯥꯞꯊꯅꯕ ꯌꯥꯔꯦ, ꯑꯗꯒꯤ ꯁꯤ MMG ꯂꯩꯔꯦ, ꯑꯗꯒꯤ IIITꯒꯤ ꯀꯥꯡꯕꯨ ꯄ꯭ꯔꯣꯐꯦꯁꯥꯔ ꯂꯥꯛꯑꯦ ꯌꯦꯡꯁꯤꯟꯅꯕꯅ ꯇꯧ ꯂꯩꯔꯦ꯫ ꯁꯣꯝ ꯅꯥꯀꯟꯗ ꯀꯥꯞꯊꯕꯅꯤꯅ, ꯀꯥꯞꯊꯔꯛꯄꯒꯤ ꯑꯗꯅꯤ ꯉꯁꯥꯏꯒꯤ ꯃꯅꯤꯄꯨꯔꯒꯤ ꯂꯩꯔꯤꯕ ꯁꯤꯆꯨꯋꯦꯁꯟꯁꯤꯗ ꯉꯁꯥꯏ ꯀꯥꯔꯇꯨꯅꯤꯁꯁꯤꯅꯁꯨ ꯃꯥꯅ ꯐꯣꯡꯗꯣꯛꯅꯤꯡꯕꯗꯨꯅꯦꯕ꯫ ꯑꯁ, ꯂꯨꯈ꯭ꯔꯦꯗ ꯇꯧꯗꯣꯏꯁꯦ꯫ ꯏꯟꯗꯤꯌꯥꯅꯗꯤ ꯑꯩꯈꯣꯏꯕꯨ ꯊꯃꯣꯏ ꯁꯦꯡꯅ ꯅꯨꯡꯁꯤꯕꯤꯗ꯭ꯔꯦ꯫ ꯑꯩꯈꯣꯏ ꯀꯅꯥꯒꯤ ꯃꯇꯦꯡ ꯂꯧꯒꯅꯤ? ꯀꯅꯥꯝꯇꯅ ꯂꯦꯝꯅꯗꯤ ꯑꯩꯈꯣꯏꯕꯨ ꯃꯇꯦꯡ ꯄꯥꯡꯕꯤꯔꯛꯑꯣꯏ ꯍꯥꯏꯕꯗ ꯍꯪꯉꯣꯏ ꯑꯃꯁꯤꯅ ꯌꯥꯝ ꯂꯨꯏ꯫ ꯍꯪꯉꯣꯏꯅ ꯂꯤꯟꯒ ꯃꯔꯨꯞ ꯁꯥꯟꯅꯔꯨꯔꯒ ꯃꯃꯩꯗ ꯂꯤꯟꯅ ꯍꯪꯉꯣꯏ ꯃꯌꯥꯝ ꯇꯨꯝꯅ ꯆꯥꯊꯣꯛꯈꯤꯕꯒꯤ ꯋꯥꯔꯤ ꯂꯩꯌꯦꯅ꯫ ꯑꯗꯨꯅ ꯁ꯭ꯋꯥꯏꯁꯤꯗꯅꯤ ꯃꯔꯨꯞ ꯁꯥꯟꯅꯔꯨꯕ, ꯑꯐꯕ ꯃꯔꯨꯞ ꯈꯟꯕꯒꯤ ꯇꯉꯥꯏꯐꯗꯕ ꯂꯩꯕ, ꯃꯔꯨꯞꯇꯨꯒꯤ ꯃꯇꯦꯡ ꯂꯧꯔꯨꯕꯗ ꯃꯔꯨꯞꯇꯨꯅ ꯆꯥꯁꯤꯜꯂꯛꯄꯒꯤ ꯋꯥꯁꯨ ꯂꯩꯕ꯫ ꯑꯗꯨꯅ ꯌꯥꯝ ꯂꯨꯕ, ꯀꯅꯥꯒꯤ ꯃꯇꯦꯡ ꯂꯧꯒꯗꯒꯦ? ꯂꯦꯝꯅꯗꯤ ꯃꯇꯦꯡ ꯑꯝꯇ ꯄꯥꯡꯉꯛꯑꯣꯏ꯫ ꯑꯗꯨꯅ ꯑꯇꯣꯞꯄ ꯀꯩꯅꯣ ꯑꯃꯒ ꯂꯥꯟ ꯇꯧꯅꯕꯁꯨ ꯅꯠꯇꯦ꯫ ꯋꯤꯗꯤꯟ ꯗꯤ ꯁ꯭ꯇꯦꯠꯁꯤꯗ ꯇꯧꯔꯤꯕ ꯃꯌꯥꯝꯁꯤ ꯁ꯭ꯇꯦꯠꯀꯤ ꯀꯥꯡꯂꯨꯞ ꯑꯅꯤ ꯁꯤꯖꯤꯟꯅꯕꯗ ꯗ꯭ꯔꯣꯟ ꯁꯤꯖꯤꯟꯅꯔꯒ ꯕꯣꯝ ꯊꯥꯗꯗꯅ ꯃꯤ ꯍꯥꯠꯄ ꯍꯥꯏꯁꯦ ꯃꯅꯤꯄꯨꯔꯒꯤ ꯍꯤꯁꯇ꯭ꯔꯤꯗ ꯑꯍꯥꯟꯕꯅꯤ꯫ ꯁꯤꯗꯩꯗ ꯅꯦꯁꯅꯦꯜ ꯃꯤꯗꯤꯌꯥ ꯈꯔꯗꯤ ꯇꯧꯔꯦ, ꯑꯗꯣ ꯏꯟꯇꯔꯅꯦꯁꯅꯦꯜ ꯃꯤꯗꯤꯌꯥ ꯇꯨꯃꯤꯟꯅ ꯂꯩꯔꯤꯕꯅꯤ꯫ ꯁꯤꯗꯩꯗ UPꯗ, ꯕꯤꯍꯥꯔꯗ ꯀꯩꯗ ꯊꯥꯗꯕꯒ ꯑꯣꯏꯔꯝꯃꯣ, ꯄꯨꯝꯆꯥꯏ ꯆꯥꯏꯅꯤ꯫ ꯑꯩꯈꯣꯏꯒꯤ ꯇꯧꯗꯣꯔꯤꯕ ꯍꯦꯛꯇ ꯅꯩꯅꯗꯅ ꯈꯣꯠꯅꯗꯅ ꯇꯧꯒꯗꯕ ꯃꯌꯥꯝ ꯉꯥꯛꯇꯅꯤ꯫ ꯑꯗꯣ ꯃꯅꯤꯄꯨꯔꯁꯤ ꯑꯣꯏꯕꯅꯤꯅ ꯃꯅꯤꯄꯨꯔꯁꯤ ꯏꯟꯗꯤꯌꯥꯅ ꯅꯨꯡꯁꯤꯔꯤꯕ꯭ꯔꯥ, ꯂꯨꯅ ꯂꯧꯔꯤꯕ꯭ꯔꯥ? ꯋꯥꯉꯥꯡꯗꯗꯤ ꯌꯥꯎꯕ, ꯅꯣꯔꯠ ꯏꯁ ꯌꯥꯎꯗꯅ ꯑꯩꯈꯣꯏ ꯚꯥꯔꯠ ꯆꯥꯎꯈꯠꯄ ꯌꯥꯔꯣꯏ ꯍꯥꯏꯕ, ꯃꯅꯤꯄꯨꯔ ꯌꯥꯎꯗꯅ ꯀꯥꯏꯅ, ꯃꯅꯤꯄꯨꯔꯒꯤ ꯀꯜꯆꯔ ꯀꯥꯏꯅ ꯍꯥꯏꯕ, ꯆꯤꯟꯗꯅ ꯑꯃ, ꯊꯃꯣꯏꯗꯅ ꯑꯃ ꯂꯩꯕꯒꯤ ꯃꯑꯣꯡꯗꯨ ꯂꯩꯔꯕ꯭ꯔꯥ ꯍꯥꯏꯕꯒꯤ ꯄꯦꯟꯗꯕ ꯈꯣꯜꯂꯥꯎꯗꯨ ꯉꯁꯥꯏꯒꯤ ꯑꯩꯈꯣꯏ ꯀꯥꯔꯇꯨꯅꯤꯁꯅ ꯃꯥꯒꯤ ꯀꯥꯔꯇꯨꯟꯁꯤ ꯈꯨꯠꯊꯥꯡꯗ ꯊꯝꯃꯛꯄꯅꯤ ꯍꯥꯏꯗꯅ ꯑꯩ ꯊꯝꯖꯒꯦ꯫ ꯃꯊꯪꯗ ꯂꯩꯁꯤꯅ ꯑꯩꯈꯣꯏ ꯁꯅꯥ ꯂꯩꯕꯥꯛꯀꯤ ꯂꯣꯏꯔꯦꯗꯅ ꯍꯥꯏꯗꯨꯅꯤ꯫ ꯂꯣꯏꯔꯦꯗꯅ ꯍꯥꯏꯁꯤꯗ ꯑꯩꯈꯣꯏꯒꯤ ꯃꯅꯤꯄꯨꯔ ꯁꯤꯐꯥꯏꯁꯨ ꯌꯥꯎꯔꯦ, ꯑꯗꯩ ꯃꯄꯥꯟ ꯂꯝꯒꯤꯁꯨ ꯌꯥꯎꯔꯦ, ꯑꯗꯨꯒ ꯆꯤꯡꯗ ꯑꯣꯄꯔꯦꯁꯟ ꯇꯧꯕꯒꯤ ꯁꯤꯟ ꯑꯃꯅꯤ꯫ ꯅꯍꯥꯟꯁꯨ ꯌꯥꯎꯈ꯭ꯔꯦ꯫ "ꯑꯣꯖꯥ, ꯑꯗꯨ ꯄꯤꯔꯗꯤ ꯑꯩꯈꯣꯏꯗꯤ ꯀꯃꯥꯏꯅ ꯂꯥꯟ ꯇꯧꯒꯅꯤ?" ꯍꯥꯏꯗꯅ ꯉꯔꯥꯡꯁꯨ ꯌꯥꯎꯈꯤꯕꯗꯨꯗ ꯉꯁꯥꯏ ꯀꯣꯝꯕꯤꯡ ꯑꯣꯄꯔꯦꯁꯟ ꯂꯥꯛꯑꯀꯥꯟꯗ ꯍꯪꯕꯅꯤ, "ꯑꯩ, ꯅꯣꯏꯅ ꯁꯤꯖꯤꯟꯅꯕ ꯑꯄꯥꯏꯕꯤꯗꯨꯗꯤ, ꯗ꯭ꯔꯣꯟꯗꯨꯗꯤ?" ꯍꯥꯏꯗꯨꯅꯤ꯫ "ꯗ꯭ꯔꯣꯟꯗꯨ ꯄꯨꯊꯣꯔꯛꯑꯣ" ꯁꯤꯅꯦꯕ꯫ ꯑꯗ ꯃꯥꯏ ꯈꯨꯜꯒꯤ ꯅꯨꯄꯥꯁꯨ ꯈꯨꯜꯂꯦ, "ꯑꯦ, ꯑꯗꯨꯗꯤ ꯑꯩꯈꯣꯏꯁꯨ ꯈꯪꯗꯦꯌꯦ꯫ ꯑꯉꯥꯡꯈꯩꯅ ꯁꯨꯝ ꯂꯥꯟ ꯑꯧꯔꯥꯏꯄꯅꯦꯅ, ꯑꯉꯥꯡꯈꯩꯅ ꯁꯨꯝ ꯇꯧꯔꯒ ꯂꯥꯟ ꯑꯧꯔꯥꯏꯕꯅꯦ, ꯑꯗꯨꯅ ꯕꯣꯝꯗꯣ ꯊꯥꯗꯔꯒ ꯃꯤ ꯍꯥꯠꯂꯛꯏꯕꯅꯤ꯫" ꯍꯧꯖꯤꯛ ꯇꯣꯉꯥꯟ ꯇꯣꯉꯥꯟꯕ ꯖꯒꯥꯁꯤꯡ ꯑꯁꯤ, ꯑꯉꯟꯕꯗꯁꯨ ꯑꯩꯈꯣꯏ ꯃꯣꯔꯦꯔꯣꯝꯗ ꯈꯨꯠꯊꯣꯛꯅꯕꯒꯤ ꯄꯥꯎ ꯂꯩ꯫ ꯑꯗꯨꯒ ꯇ꯭ꯔꯣꯡꯂꯥꯎꯕꯤꯗꯁꯨ ꯑꯩꯈꯣꯏ ꯅꯣꯡꯃꯩ ꯀꯥꯞꯁꯤꯜꯂꯛꯄ, ꯕꯣꯝ ꯀꯥꯞꯁꯤꯜꯂꯛꯄꯒꯤ ꯃꯌꯥꯝ ꯑꯃ ꯌꯨꯝꯗ ꯄꯥꯟꯗꯅ ꯁꯣꯛꯄ ꯍꯧꯖꯤꯛ ꯃꯌꯥꯝ ꯑꯃꯁꯨ ꯊꯣꯛꯏ꯫ ꯑꯗꯨꯅ ꯁ꯭ꯋꯥꯏꯁꯤ ꯌꯥꯝꯅ ꯂꯥꯟꯒꯤ ꯃꯑꯣꯡꯗꯅꯤ ꯃꯣꯏꯅ ꯄꯥꯝꯃꯤꯁꯤ꯫ ꯀꯩꯅꯣ, ꯁꯦꯄꯔꯦꯠ ꯑꯦꯗꯃꯤꯅꯤꯁꯇ꯭ꯔꯦꯁꯟ ꯑꯣꯏꯔꯁꯨ, ꯗꯦꯃꯣꯀ꯭ꯔꯦꯁꯤꯒꯤ ꯀꯔꯤꯒꯤ ꯇꯧꯒꯗꯕ ꯃꯌꯥꯝꯗꯨ, ꯌꯨꯅꯤꯌꯟ ꯇꯦꯔꯤꯇꯣꯔꯤ ꯑꯣꯏꯕꯗꯨ ꯌꯥꯝꯅ ꯁꯛꯆꯟꯒꯗꯕ ꯋꯥꯐꯝꯗꯨ ꯑꯩꯈꯣꯏ ꯂꯥꯟ ꯑꯣꯏꯅ ꯆꯪꯁꯤꯜꯂꯛꯄꯒꯤ ꯑꯃꯅꯤ꯫ ꯑꯗꯨꯒ ꯇꯧꯔꯛꯏꯁꯤꯅ ꯃꯩꯇꯩꯗ ꯑꯦꯇꯦꯛ ꯇꯧꯔꯛꯏꯅꯦꯕ꯫ ꯑꯗꯣ ꯁ꯭ꯋꯥꯏꯁꯤꯗꯅꯤ, ꯁꯤꯗꯗꯤ ꯈꯥꯝꯕ ꯉꯥꯝꯕꯒꯤ ꯄꯥꯡꯒꯜꯗꯨ ꯂꯩꯇ꯭ꯔꯦ꯫ ꯑꯩꯈꯣꯏꯅ ꯍꯥꯏꯈꯤꯕꯗꯣ, ꯂꯣꯏꯁꯤꯟꯅꯕ, ꯉꯝꯊꯣꯛꯅꯕ ꯑꯃ ꯅꯠꯇ꯭ꯔꯒ ꯋꯥꯔꯤ ꯁꯥꯟꯅꯕ, ꯀꯅꯥꯒꯨꯝꯕ ꯊꯥꯔꯠ ꯄꯥꯔꯇꯤ ꯑꯃꯅ ꯅꯠꯇ꯭ꯔꯒꯅ ꯑꯩꯈꯣꯏ ꯉꯥꯝꯊꯣꯛꯅꯀꯥꯟꯗ ꯃꯥꯅ ꯉꯝꯃꯒꯅ ꯉꯝꯕꯗꯨꯗ ꯁꯔꯦꯟꯗꯔ ꯇꯧꯅꯕ, ꯑꯗꯨꯒꯤ ꯚꯥꯞꯇ ꯂꯥꯛꯑꯅꯤ ꯍꯥꯏꯗꯅ ꯇꯣꯉꯥꯟ ꯇꯣꯉꯥꯟꯕ ꯋꯥꯐꯝ ꯃꯌꯥꯝ ꯑꯃ ꯊꯝꯃꯛꯄ ꯂꯩꯕꯗꯨꯅꯤ꯫ ꯑꯗꯩ ꯁ꯭ꯋꯥꯏꯗ ꯆꯤꯡꯗ ꯑꯣꯄꯔꯦꯁꯟ ꯇꯧꯔꯒ ꯁꯤꯗ ꯇꯨꯇꯨ ꯔꯥꯏꯐꯜꯒꯨꯝꯕ ꯑꯩꯅ ꯍꯥꯏꯗꯨꯅꯤ, ꯀꯣꯂꯤꯡ ꯀꯥꯕ ꯈꯔ, ꯑꯗꯒꯤ ꯄꯣꯝꯄꯤ ꯈꯔ ꯄꯥꯏ, ꯃꯇꯦꯛ ꯈꯔ ꯁꯥꯕ ꯈꯔ ꯄꯨꯊꯣꯔꯛꯑꯒ ꯐꯥꯔꯦ ꯈꯣꯠꯂꯦꯅ ꯇꯧꯕ, ꯁꯣꯝꯗꯅ ꯎꯠꯂꯛꯏ ꯃꯌꯥꯝꯁꯤꯅ ꯗ꯭ꯔꯣꯟꯗꯒꯤ ꯀꯔꯤꯗꯒꯤ ꯀꯦꯖꯤ 4-5 ꯇꯥꯕ ꯄꯨꯕ ꯗ꯭ꯔꯣꯟꯗꯨ ꯑꯔꯥꯏꯕ ꯗ꯭ꯔꯣꯟ ꯅꯠꯇꯦ, ꯀꯅꯥꯅ ꯂꯩꯔꯒ ꯀꯔꯝꯍꯥꯏꯅ ꯄꯨꯁꯤꯜꯂꯛꯏꯕ, ꯗ꯭ꯔꯣꯟ ꯄꯥꯏꯕ ꯌꯥꯕꯒꯤ ꯑꯌꯥꯕ ꯂꯩꯕ꯭ꯔꯥ, ꯑꯗꯒꯤ ꯗ꯭ꯔꯣꯟ ꯊꯤꯡꯒꯠꯂꯨ ꯍꯥꯏꯕꯒꯤ ꯑꯣꯔꯗꯔ ꯊꯣꯛꯄꯁꯨ ꯂꯩꯇꯦ꯫ ꯀꯣꯝꯕꯤꯡ ꯑꯣꯄꯔꯦꯁꯟ ꯆꯠꯊꯕꯗꯨꯗꯤ ꯀꯣꯝꯕꯤꯡ ꯑꯣꯄꯔꯦꯁꯟ ꯆꯠꯊꯕ ꯅꯣꯏ ꯑꯄꯥꯏꯕꯗꯨ ꯀꯥꯏ ꯂꯩ ꯄꯨꯊꯣꯔꯛꯑꯦ? ꯑꯗꯨꯗꯤ ꯑꯩꯈꯣꯏꯁꯨ ꯈꯪꯗꯦ, ꯑꯉꯥꯡꯈꯩꯅ ꯁꯨꯝ ꯂꯥꯟ ꯑꯧꯔꯥꯏꯄꯅꯤ ꯍꯥꯏꯁꯤꯅꯦꯕ꯫ ꯁꯤꯒꯨꯝꯕ ꯄꯣꯠꯁꯤꯅꯤ꯫ ꯑꯗꯨꯅ ꯁꯦꯟꯇ꯭ꯔꯦꯜ ꯒꯚꯔꯟꯃꯦꯟꯠꯀꯤ ꯑꯗꯨꯒ ꯂꯩꯕ ꯁꯦꯟꯇ꯭ꯔꯦꯜ ꯐꯣꯔꯁꯦꯁꯁꯤꯡꯁꯤꯒꯤ ꯃꯤꯆꯪ ꯃꯤꯈꯥꯏ ꯅꯥꯏꯕꯒꯤ ꯃꯃꯤꯗꯨꯅꯤ꯫ ꯑꯗꯨꯅ ꯉꯁꯤꯁꯨ ꯄꯨꯡ 11ꯗꯒꯤ ꯇꯧꯔꯒ 12 ꯐꯥꯎꯗ ꯑꯩꯈꯣꯏ ꯍ꯭ꯌꯨꯃꯦꯟ ꯆꯦꯟ ꯁꯦꯝꯗꯨꯅ ꯀꯣꯀꯣꯃꯤꯅ ꯄ꯭ꯔꯣꯇꯦꯁ ꯇꯧꯈꯤꯗꯨꯅꯤ꯫ ꯁꯤꯒꯨꯝꯕ ꯃꯌꯥꯝꯁꯦ ꯂꯩ꯫ ꯑꯗꯨꯅ ꯅꯨꯃꯤꯠ 5ꯅꯤ ꯃꯇꯝꯗꯤ ꯄꯤꯔꯤꯁꯤ, ꯆꯦꯟꯅꯕꯁꯤꯡ ꯗ꯭ꯔꯣꯟꯗ ꯁꯤꯖꯤꯟꯅꯔꯒ ꯃꯤ ꯍꯥꯠꯄꯗ ꯆꯦꯟꯅꯕꯁꯤꯡꯗꯨ ꯅꯨꯃꯤꯠ 5ꯅꯤ ꯃꯅꯨꯡꯗ ꯐꯥꯒꯗꯕꯅꯤ꯫ ꯉꯝꯃꯣꯏ ꯍꯥꯏꯔꯒꯅ ꯅꯣꯏ ꯍꯟꯕꯤꯈ꯭ꯔꯣ, ꯑꯩꯈꯣꯏ ꯇꯧꯔꯒꯦ ꯍꯥꯏꯗꯅ ꯀꯣꯀꯣꯃꯤꯅ ꯉꯁꯤꯁꯨ ꯑꯩꯈꯣꯏ ꯄꯥꯡꯊꯣꯛꯈꯤꯕꯗꯨꯅꯤ꯫ ꯑꯗꯨꯅ ꯌꯥꯝꯅ ꯋꯥꯍꯟꯊꯣꯛ ꯂꯩꯕ ꯁꯤꯁꯨ ꯀꯥꯔꯇꯨꯟ ꯑꯃꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯄꯣꯛꯅꯐꯝꯒꯤ ꯕꯥꯂꯣ ꯍꯦ ꯍꯥꯏꯗꯨꯅꯤ꯫ ꯕꯥꯂꯣ ꯍꯦꯁꯤꯗ ꯃꯌꯥꯝꯁꯤ ꯌꯦꯡꯕꯤꯌꯨ, ꯗ꯭ꯔꯣꯟꯒꯤ ꯋꯥꯔꯤꯁꯤꯗ ꯑꯩꯈꯣꯏꯒꯤ ꯀꯥꯔꯇꯨꯅꯤꯁꯁꯤꯡꯁꯤꯁꯨ ꯗ꯭ꯔꯣꯟꯗꯅꯦ꯫ ꯑꯗꯨꯅ ꯀꯃꯥꯏꯅ ꯇꯧꯒꯦꯗ, ꯃꯤꯌꯥꯝ ꯂꯝꯕꯤꯗ ꯆꯠꯄꯗ ꯃꯊꯛꯇ ꯌꯦꯡꯉꯒ ꯆꯦꯛꯁꯤꯟꯅ ꯆꯠꯄꯤꯌꯨ, ꯈꯨꯗꯣꯡꯊꯤꯕꯗꯤ ꯀꯟꯅ ꯃꯌꯥꯝꯗꯤ ꯑꯩꯈꯣꯏ ꯃꯈꯥꯗ ꯌꯦꯡꯉ ꯆꯠꯂꯨ ꯍꯥꯏꯅꯔꯝꯕꯅꯦꯕ꯫ ꯈꯨꯗꯤ ꯊꯤꯕ ꯀꯔꯤ ꯀꯔꯥ ꯄꯣꯠ ꯆꯩ ꯇꯥꯕ꯫ ꯍꯧꯖꯤꯛꯇꯤ ꯅꯣꯡꯊꯛꯇꯒꯤ ꯊꯥꯗꯔꯛꯑꯕꯅꯤꯅ ꯅꯣꯡꯊꯛꯇꯣ ꯌꯦꯡꯉꯨ ꯄꯥꯏꯔꯛꯏꯗꯨꯅ ꯊꯥꯗꯔꯛꯄ ꯎꯔꯗꯤ ꯆꯦꯜꯍꯧꯅꯕꯅ꯫ ꯑꯗꯨꯅꯤ ꯃꯌꯥꯝꯁꯦ ꯆꯠꯄꯁꯤꯗ ꯄꯨꯔꯥ ꯅꯣꯡꯊꯛꯇꯒ ꯇꯥꯈꯠꯂꯒ ꯃꯀꯣꯛ ꯊꯥꯡꯒꯠꯂ ꯊꯥꯡꯒꯠꯂ ꯌꯦꯡꯂ ꯆꯠꯂꯤꯁꯦ꯫ ꯃꯌꯥꯝ ꯂꯝꯕꯤꯗ ꯆꯠꯄꯗ ꯃꯊꯛꯇ ꯌꯦꯡꯉꯒ ꯆꯦꯛꯁꯤꯟꯅ ꯆꯠꯄꯤꯌꯨ, ꯈꯨꯗꯣꯡꯊꯤꯕꯗꯒꯤ ꯀꯟꯅꯕꯅ ꯀꯥꯔꯇꯨꯅꯤꯁꯁꯤꯅ ꯃꯌꯥꯝꯅ ꯃꯦꯁꯦꯖ ꯑꯃ ꯄꯤꯔꯛꯄꯅꯦ꯫ ꯑꯗꯨꯅ ꯍꯧꯖꯤꯛꯁꯤ ꯅꯣꯛꯅꯤꯡꯕ ꯑꯃꯁꯨ ꯌꯥꯎꯕ, ꯑꯗꯨꯒ ꯆꯨꯝꯁꯨ ꯆꯨꯝꯕ ꯄꯣꯠꯅꯤ꯫ ꯑꯗꯨꯅ ꯄꯥꯏꯔꯛꯄ ꯎꯍꯧꯗ꯭ꯔꯗꯤ ꯊꯥꯗꯔꯛꯄꯗ ꯄꯥꯏꯔꯛꯑꯒꯗꯤ ꯄꯨꯔꯥ ꯑꯩꯈꯣꯏꯒꯤ ꯋꯥꯔ ꯔꯁꯤꯌꯥꯒ ꯌꯨꯀ꯭ꯔꯦꯟꯒ ꯇꯧꯕ ꯄꯣꯠꯀꯤ ꯇꯥꯏꯞꯇ ꯑꯗꯨꯝ ꯊꯥꯗꯕꯤꯒꯤ ꯄꯣꯠꯇ ꯇꯧꯔꯛꯑꯕ ꯄꯣꯠ ꯑꯃꯅꯦ ꯍꯧꯖꯤꯛ ꯂꯩꯁꯦ꯫ ꯑꯗꯨꯅ ꯌꯥꯝ ꯆꯦꯛꯁꯤꯟꯗꯕ ꯌꯥꯗꯕ ꯁꯤꯗꯩꯗ ꯑꯗꯨꯒꯤ ꯄꯣꯠꯇꯨꯅꯤ, ꯑꯗꯨꯒꯤ ꯐꯤꯕꯝꯗꯨꯗꯅꯤ꯫ ꯑꯗꯨꯅ ꯃꯤꯌꯥꯝꯅ ꯆꯠꯄ ꯃꯇꯝꯗ ꯅꯣꯡꯊꯛꯇ ꯌꯦꯡꯉꯒ ꯆꯠꯄꯤꯔꯣ, ꯃꯈꯥꯗ ꯌꯦꯡꯉꯨꯔꯅꯨ, ꯃꯈꯥꯗ ꯌꯦꯡꯕꯒꯤ ꯃꯇꯝ ꯍꯦꯟꯗꯣꯛꯈ꯭ꯔꯦ, ꯃꯊꯛꯇ ꯌꯦꯡꯉꯒ ꯗ꯭ꯔꯣꯟ ꯄꯥꯏꯔꯛꯑꯒ ꯕꯣꯝ ꯄꯨꯔꯛꯄ꯭ꯔꯥ ꯊꯥꯗꯕ꯭ꯔꯥ ꯑꯗꯨ ꯌꯦꯡꯉꯨ ꯍꯥꯏꯗꯅ ꯌꯥꯝꯅ ꯑꯆꯧꯕ ꯃꯦꯁꯦꯖ ꯑꯃ ꯄꯤꯕ ꯑꯗꯨꯝꯕ ꯋꯥꯍꯟꯊꯣꯛ ꯂꯩꯕ ꯀꯥꯔꯇꯨꯟꯅꯤꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯍꯨꯌꯦꯟ ꯂꯥꯟꯄꯥꯎꯒꯤ ꯑꯁ ꯂꯣꯏꯔꯦ ꯍꯥꯏꯕꯗꯨꯅꯤ꯫ ꯃꯨꯔꯇꯤꯁꯤ ꯑꯗꯨꯝ ꯍꯧꯖꯤꯛ ꯁꯦꯞꯇꯦꯝꯕꯔ ꯊꯥꯅꯤ, ꯀꯅꯥꯒꯤ ꯑꯣꯏꯗꯣꯏꯅꯣ ꯑꯗꯨꯝ ꯈꯪꯕ ꯌꯥꯔꯦ꯫ ꯑꯗꯨꯅ ꯃꯌꯥꯝꯅ ꯍꯥꯏꯕꯗꯨꯅꯤ, ꯃꯨꯔꯇꯤꯁꯤꯅ ꯈꯟꯕꯗꯨꯅꯤ, ꯑꯩꯅ ꯍꯤꯡꯅꯤꯡꯉꯩ ꯑꯣꯏꯖꯕ ꯀꯌꯥ ꯊꯥꯗꯣꯛꯈꯤꯕꯒꯤ ꯂꯩ ꯀꯠꯄꯤꯔꯔꯤ ꯑꯅ ꯉꯁꯥꯏꯒꯤ ꯃꯨꯔꯇꯤꯁꯤꯅ ꯈꯜꯂꯒ ꯃꯥꯅ ꯃꯅꯨꯡꯗꯒꯤ ꯍꯥꯏꯔꯛꯄꯗꯨꯅꯦꯕ꯫ ꯑꯗꯣ ꯂꯩ ꯀꯠꯄ ꯃꯌꯥꯝꯁꯤꯅ ꯀꯔꯤ ꯍꯥꯏꯅꯒꯦꯗ, "ꯏꯅꯝꯃ, ꯃꯁꯤꯕꯨ ꯃꯆꯥ ꯃꯁꯨꯗꯤ ꯑꯃꯠꯇ ꯁꯦꯝꯃꯝꯗ ꯃꯥꯜꯂꯦꯅꯦ, ꯄꯪꯉꯤꯗꯥꯅ"꯫ ꯍꯧꯖꯤꯛ ꯑꯩꯈꯣꯏ ꯏꯔꯥꯕꯣꯠꯀꯤ ꯑꯣꯏꯗꯣꯏꯅꯤ, ꯏꯔꯥꯕꯣꯠꯀꯤ ꯃꯄꯣꯛ ꯊꯥ, ꯑꯗꯨꯒ ꯂꯩꯈꯤꯗꯕ ꯊꯥꯅꯤ, ꯁꯦꯞꯇꯦꯝꯕꯔ ꯊꯥꯁꯤ ꯇꯣꯉꯥꯟ ꯇꯣꯉꯥꯟꯕ ꯖꯒꯥꯁꯤꯡꯗ ꯌꯥꯝ ꯄꯥꯛ ꯆꯥꯎꯅ ꯄꯥꯡꯊꯣꯛꯅꯔꯝꯕꯅꯤ꯫ ꯑꯗꯣ ꯍꯟꯗꯛꯇꯤ ꯊꯥꯕꯨꯝ ꯑꯃ ꯁꯦꯂꯦꯕ꯭ꯔꯦꯁꯟ ꯇꯧꯕꯗꯤ ꯈꯔ ꯂꯩꯔꯤꯕ ꯐꯤꯕꯝꯁꯤꯅ ꯈꯔ ꯍꯟꯊꯕ ꯃꯥꯜꯂꯤ꯫ ꯑꯗꯨꯕꯨ ꯄꯥꯡꯊꯣꯛꯄꯗꯤ ꯑꯗꯨꯝ ꯄꯥꯡꯊꯣꯛꯏ꯫ ꯑꯗꯨ ꯂꯩꯈꯤꯗꯕꯒꯤ, ꯑꯗꯨꯒ ꯁꯦꯞꯇꯦꯝꯕꯔ ꯊꯥꯗ ꯄꯣꯛꯄꯁꯨ ꯑꯣꯏꯕ, ꯁꯤꯕꯁꯨ ꯑꯣꯏꯕ, ꯁꯤ ꯑꯗꯨꯅ ꯁꯦꯞꯇꯦꯝꯕꯔ ꯊꯥꯁꯤ ꯌꯥꯝꯅ ꯃꯔꯨ ꯑꯣꯏꯕ, ꯏꯔꯥꯕꯣꯠꯀꯤꯗꯤ ꯌꯥꯝꯅ ꯃꯔꯨ ꯑꯣꯏꯕ ꯊꯥꯕꯨꯝ ꯑꯃ ꯍꯥꯏꯗꯨꯅ ꯁꯤꯗ ꯇꯣꯉꯥꯟ ꯇꯣꯉꯥꯟꯕ ꯏꯔꯥꯕꯣꯠꯀꯤ ꯋꯥꯈꯜꯂꯣꯟꯕꯨ ꯊꯥꯖꯕ ꯃꯌꯥꯝꯁꯤꯡ, CPI ꯂꯩꯔꯤꯕ ꯑꯇꯩ ꯃꯌꯥꯝꯁꯤꯡꯅꯁꯨ ꯃꯥꯒꯤ ꯊꯥꯕꯨꯝꯁꯤꯃ ꯄꯥꯂꯟ ꯊꯧꯔꯝ ꯇꯧꯗꯅ ꯃꯌꯥꯝ ꯑꯃ ꯈꯪꯍꯟꯅꯕ ꯏꯔꯥꯕꯣꯠꯀꯤ ꯄꯨꯟꯁꯤ ꯋꯥꯔꯤ ꯑꯃꯅ ꯀꯠꯊꯣꯛꯄ ꯃꯌꯥꯝꯁꯦ ꯂꯤꯔꯒ ꯇꯧꯕꯗꯨꯅ ꯑꯗꯨꯅ ꯏꯔꯥꯕꯣꯠꯁꯤꯅ ꯈꯟꯖꯕꯗꯨꯅꯦꯕ꯫ "ꯑꯣ, ꯑꯩꯅ ꯍꯤꯡꯂꯤꯉꯩ ꯑꯣꯏꯖꯕ ꯀꯌꯥ ꯊꯥꯗꯣꯛꯈꯤꯕꯒꯤ ꯂꯩ ꯀꯠꯄꯤꯔꯔꯤ" ꯍꯥꯏꯅ ꯍꯥꯏꯕꯗꯨꯗ ꯂꯩ ꯀꯠꯄ ꯂꯥꯛꯏꯕ ꯏꯃꯥ ꯏꯕꯦꯜꯁꯤꯡꯅ, "ꯏꯅꯝꯃ, ꯃꯁꯤꯕꯨ ꯃꯆꯥ ꯃꯁꯨꯗꯤ ꯑꯃꯠꯇ ꯁꯦꯝꯂꯝꯗ ꯃꯥꯜꯂꯦ, ꯄꯪꯉꯤꯗꯥꯅ"꯫ ꯁꯤꯗꯅꯤ ꯑꯩꯈꯣꯏꯅ ꯃꯆꯥ ꯃꯁꯨ ꯁꯦꯝꯕ, ꯑꯩꯈꯣꯏꯅ ꯊꯕꯛ ꯇꯧꯕꯁꯨ ꯍꯥꯏꯗꯣ, ꯊꯕꯛ ꯇꯧꯕ ꯀꯥꯟꯗ ꯀꯥꯏ ꯇꯥꯒꯦ ꯍꯥꯏꯗꯤ, ꯅꯍꯥꯟꯋꯥꯏꯗꯤ ꯃꯣꯔꯦ ꯇꯥꯔꯝꯃꯤ ꯀꯥꯏꯗꯨꯗꯤ ꯃꯣꯔꯦ ꯄꯥꯝꯈꯤꯗ꯭ꯔꯦ꯫ ꯑꯗꯨꯅ ꯀꯥꯏꯗ ꯑꯁ ꯃꯥꯒꯤ ꯒꯨꯗꯁ ꯀꯌꯥꯝ ꯐꯪꯒꯦ ꯀꯥꯏꯗꯤ, ꯄꯩꯁꯥ ꯀꯌꯥꯝ ꯐꯪꯒꯦ ꯍꯥꯏꯅꯤ ꯒꯨꯗꯁꯁꯦ꯫ ꯇꯣꯉꯥꯟꯕ ꯍꯧꯖꯤꯛꯁꯨꯅꯤ ꯁꯦꯀ꯭ꯔꯦꯇꯔꯤꯌꯦꯠꯇꯨ ꯉꯥꯏꯔꯦ, ꯍꯧꯖꯤꯛ ꯐꯥꯏꯜ ꯑꯃ ꯂꯥꯝꯕꯗ ꯂꯨꯄꯥ 1000, ꯆꯥ ꯊꯛꯅꯕ ꯂꯨꯄꯥ 500 ꯄꯤꯔꯝꯕ, 1000ꯒꯤ ꯆꯥ ꯊꯛꯑꯗꯤ ꯌꯥꯝꯃꯦꯍꯦ, ꯑꯗꯨꯅ ꯑꯩ ꯆꯥ ꯊꯛꯇꯣꯏ ꯑꯣꯏꯇꯥꯔꯗꯤ ꯃꯊꯪ ꯂꯥꯛꯄꯗꯗꯤ ꯐ꯭ꯂꯥꯁꯇ ꯑꯣꯏꯅ ꯄꯨꯖꯔꯛꯑꯒꯦꯅ ꯍꯥꯏꯔꯝꯕꯒꯤ ꯐꯥꯒꯤ ꯇꯧꯅꯕ ꯃꯌꯥꯝꯁꯨ ꯂꯩꯅꯤ꯫ ꯁꯤ ꯆꯥ ꯊꯛꯅꯕꯅ ꯇꯦꯕꯜ ꯑꯃꯗꯒꯤ ꯇꯦꯕꯜ ꯑꯃꯗ ꯐꯥꯏꯜꯁꯦ ꯂꯥꯟꯕꯗ ꯑꯗꯨꯝ 500 ꯅꯠꯇ꯭ꯔꯒ 1000ꯁꯤꯗꯤ ꯑꯗꯨꯝ ꯁꯠ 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 ꯏꯟꯁꯤꯟꯅꯔꯝꯗꯣꯏꯅꯤ꯫ ꯑꯗꯣ ꯏꯟꯁꯤꯟꯅꯗꯕꯤꯗ ꯏꯚꯟꯁꯦ ꯃꯁꯥꯒꯤ GPF ꯐꯟꯕꯒꯤ ꯃꯥꯒꯤ ꯖꯦꯅꯔꯦꯜ ꯄ꯭ꯔꯣꯚꯤꯗꯦꯟ ꯐꯟ ꯂꯧꯊꯣꯛꯅꯕ ꯍꯣꯠꯅꯕ ꯁꯦ ꯇ꯭ꯔꯦꯖꯔꯤ ꯃꯁꯥꯃꯛꯀꯤ ꯐꯥꯏꯅꯥꯟꯁꯀꯤ ꯊꯕꯛ ꯇꯧꯕ ꯀꯥꯡꯕꯨꯐꯥꯎꯗ ꯃꯣꯏ ꯃꯁꯦꯟ ꯑꯗꯨꯝ ꯆꯥꯟꯅꯕꯤꯅꯤ꯫ ꯑꯗꯨꯅꯤ ꯍꯧꯖꯤꯛ ꯂꯩꯁꯤꯗ ꯃꯤꯌꯥꯝꯒꯤ ꯀꯠꯊꯣꯛꯄꯒꯤ ꯊꯕꯛ ꯇꯧꯕ ꯍꯥꯏꯁꯦ ꯌꯥꯝ ꯇꯥꯡꯉꯦ ꯃꯅꯤꯄꯨꯔꯗ ꯇꯧꯔꯤꯁꯤ꯫ ꯃꯁꯥꯒꯤ ꯑꯣꯏꯖꯕ ꯍꯦꯛ ꯐꯪꯗ꯭ꯔꯒꯗꯤ ꯀꯠꯊꯣꯛꯄ ꯍꯥꯏꯗꯨꯗꯤ ꯈꯨꯠ ꯊꯦꯛꯄꯗ ꯌꯥꯔꯕ ꯑꯗꯨꯝꯕ ꯄꯣꯠꯅꯤ꯫ ꯑꯗꯅꯤ ꯉꯁꯥꯏꯒꯤ ꯏꯔꯥꯕꯣꯠꯀꯤ ꯊꯥꯕꯨꯝ ꯑꯃ ꯄꯥꯡꯊꯣꯛꯄꯁꯤꯗ ꯃꯔꯤ ꯂꯩꯅꯅ ꯀꯥꯔꯇꯨꯟꯁꯤꯅ ꯌꯥꯝ ꯐꯖꯕ ꯃꯦꯁꯦꯖ ꯑꯃ ꯊꯝꯃꯛꯄ ꯑꯗꯨꯒꯨꯝꯕ ꯀꯥꯔꯇꯨꯟ ꯑꯃꯅꯤ ꯍꯥꯏꯅ ꯑꯩ ꯊꯝꯖꯒꯦ꯫ ꯃꯊꯪꯗ ꯂꯩꯁꯤꯅ ꯑꯩꯈꯣꯏ ꯏꯆꯦꯜ ꯑꯦꯛꯁꯄ꯭ꯔꯦꯁꯀꯤ ꯅꯩꯔꯦꯍꯦ ꯍꯥꯏꯕꯗꯨꯅꯤ꯫ ꯅꯩꯔꯦꯁꯤꯗ ꯑꯩꯈꯣꯏ ꯄꯨꯂꯤꯁ ꯗꯤꯄꯥꯔꯠꯃꯦꯟꯗ ꯊꯕꯛ ꯇꯧꯕ ꯑꯅꯤ ꯋꯥꯔꯤ ꯁꯥꯟꯅꯕꯒꯤ ꯁꯤꯟꯅꯦ꯫ ꯑꯗ ꯄꯨꯂꯤꯁ ꯑꯣꯐꯤꯁꯥꯔ ꯑꯃꯅ ꯍꯥꯏꯔꯛꯑꯦ, ꯃꯔꯨꯞ ꯑꯣꯏꯔꯦ, ꯑꯣꯐꯤꯁꯥꯔꯗꯤ ꯃꯥꯟꯗ꯭ꯔꯦ, ꯑꯗꯨ ꯀꯩꯅꯣꯒ ꯊꯦꯠꯇ꯭ꯔꯕꯅꯤꯅ ꯀꯣꯟꯁꯇꯦꯕꯜꯒꯨꯝꯕ ꯑꯣꯏꯇꯥꯅꯤ꯫ ꯆꯤꯡꯌꯥ ꯇꯝꯅꯥꯗ ꯂꯩꯕꯁꯤꯡꯗꯤ ꯇꯨꯝꯐꯝ ꯆꯥꯐꯝ ꯈꯪꯍꯧꯗ꯭ꯔꯦ ꯃꯤꯁꯤꯡꯗꯨꯅ ꯃꯥꯅ ꯆꯠꯂꯨꯕꯗꯨ ꯇꯝꯕꯅꯤ꯫ ꯑꯗ ꯃꯃꯥꯟꯅꯕꯅ ꯇꯝꯃꯦ, ꯑꯗꯨꯅ ꯃꯈꯣꯏꯁꯨ ꯌꯨꯝ ꯍꯟꯕ ꯌꯥꯗꯕꯅ ꯀ꯭ꯋꯥꯔꯇꯔ ꯂꯧꯗꯨꯅ ꯂꯩꯔꯤꯕꯁꯤꯅꯤ꯫ ꯂꯥꯟ ꯍꯧꯕꯗꯒꯤꯅ, ꯂꯥꯟ ꯍꯦꯛ ꯍꯧꯔꯛꯄꯗꯒꯤ ꯑꯗꯨꯅ ꯆꯤꯡꯌꯥ ꯇꯝꯌꯥꯁꯤꯗ, ꯍꯧꯖꯤꯛꯁꯤ ꯆꯤꯡꯌꯥ ꯇꯝꯌꯥꯁꯤꯗꯅꯤ, ꯁ꯭ꯋꯥꯏꯗꯗꯤ ꯍꯣꯏ ꯇꯧꯕ ꯑꯗꯨꯝ ꯔꯦꯁꯇꯨꯔꯦꯟ ꯑꯃꯗꯁꯨ ꯆꯠꯇꯅ ꯀꯔꯤ ꯆꯥꯕ ꯊꯛꯄ ꯀꯔꯤ ꯇꯧꯕ ꯃꯌꯥꯝꯁꯨ ꯂꯩꯔꯤ, ꯉꯥꯏꯍꯥꯛ ꯄꯣꯊꯥꯐꯝ ꯂꯩꯔꯤ, ꯑꯗꯒꯤ ꯁꯤꯅꯦꯃꯥ ꯍꯣꯜꯗ ꯁꯤꯅꯦꯃꯥ ꯀꯥꯞꯄꯤ꯫ ꯍꯧꯖꯤꯛꯀꯤ ꯄꯦꯔꯤꯐꯦꯔꯤꯗ ꯂꯩꯕ ꯆꯤꯡꯌꯥ ꯇꯝꯌꯥꯗ ꯂꯩꯕ ꯃꯌꯥꯝꯁꯤꯡꯁꯤꯗꯤ ꯀꯔꯤ ꯇꯧꯔꯛꯀꯗꯒꯦ? ꯕꯣꯝ ꯀꯥꯞꯊꯔꯛꯀꯗ꯭ꯔꯥ, ꯅꯣꯡꯃꯩ ꯀꯥꯞꯊꯔꯛꯀꯗ꯭ꯔꯥ ꯍꯥꯏꯕꯒꯤ ꯆꯤꯡꯅꯕ ꯃꯌꯥꯝꯗꯨꯒ ꯂꯣꯏꯅꯅꯅꯤ꯫ ꯑꯗꯒꯤ ꯃꯌꯨꯝ ꯃꯀꯩ ꯊꯥꯗꯣꯛꯑꯝꯃꯒ ꯔꯤꯂꯤꯐ ꯀꯦꯝꯞꯇ ꯂꯩꯕ ꯃꯌꯨꯝ ꯃꯀꯩꯗꯨ ꯑꯃꯨꯛ ꯃꯩ ꯊꯥꯗꯣꯛꯑꯝꯕꯤꯕ, ꯅꯍꯥꯟꯁꯨ ꯖꯤꯔꯤꯗ ꯄꯨꯂꯤꯁ ꯑꯣꯐꯤꯁꯥꯔ ꯑꯃꯒꯤ ꯂꯩꯅꯗꯕ ꯌꯨꯝ ꯑꯃ ꯃꯩ ꯊꯥꯗꯣꯛꯄꯤꯔꯝꯃꯦ ꯍꯥꯏꯗꯨꯅꯤꯅ, ꯁꯤꯒꯨꯝꯕ ꯌꯥꯝꯅ ꯅꯨꯡꯉꯥꯏꯇꯕ ꯊꯧꯗꯣꯛ ꯉꯥꯛꯇꯅꯤ ꯊꯣꯛꯏꯁꯤ꯫ ꯑꯗꯨꯅ ꯉꯁꯥꯏꯒꯤ ꯆꯤꯡꯌꯥ ꯇꯝꯌꯥꯗ ꯂꯩꯔꯤꯕꯁꯤꯡꯁꯦ ꯃꯣꯏ ꯀꯃꯥꯏꯅ ꯍꯤꯡꯉꯝꯒꯗꯒꯦ ꯑꯁꯤꯒꯤ ꯋꯥꯈꯜꯗꯨꯗ ꯄꯨꯈꯠꯂꯛꯄ ꯑꯗꯨ ꯐꯖꯕ ꯀꯥꯔꯇꯨꯟꯅꯤ꯫ ꯑꯗꯨꯅ ꯆꯤꯡꯌꯥ ꯇꯝꯌꯥꯗ ꯂꯩꯕꯁꯤꯡꯗꯤ ꯇꯨꯝꯐꯝ ꯆꯥꯐꯝ ꯈꯪꯅꯍꯧꯗ꯭ꯔꯦ ꯃꯤꯁꯤꯡꯗꯨ, ꯑꯗꯨꯅ ꯃꯥ ꯅꯨꯡꯉꯥꯏꯇꯅ ꯇꯝꯕꯅꯤ꯫ ꯑꯗ ꯆꯤꯡꯌꯥ ꯇꯝꯌꯥꯗꯒꯤ ꯂꯥꯛꯄ ꯁꯤꯐꯥꯏꯒꯤ ꯊꯕꯛ ꯇꯧꯕ ꯃꯤꯅꯤ ꯃꯥꯅ ꯍꯥꯏꯁꯦ꯫ ꯑꯗꯨꯅꯕꯨ ꯑꯩꯈꯣꯏꯁꯨ ꯌꯨꯝ ꯍꯟꯕ ꯌꯥꯗꯕꯅ ꯀ꯭ꯋꯥꯔꯇꯔ ꯂꯧꯗꯨꯅ ꯂꯩꯔꯤꯕꯁꯤꯅꯤ ꯂꯥꯟ ꯍꯦꯛ ꯍꯧꯕꯗꯒꯤꯅ꯫ ꯁꯤꯒꯨꯝꯕ ꯐꯤꯕꯝ ꯂꯩꯕꯗꯨ ꯄꯨꯊꯣꯔꯛꯄꯅꯦꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯅꯥꯔꯣꯟ ꯊꯧꯗꯥꯡꯒꯤ ꯍꯋꯥꯗꯣ ꯂꯩꯔꯥꯡꯗꯣ ꯍꯥꯏꯕꯗꯨꯅꯤ꯫ ꯍꯋꯥꯗꯣ ꯂꯩꯔꯥꯡꯗꯣꯁꯤꯗ ꯃꯌꯥꯝ ꯍꯧꯖꯤꯛ ꯉꯥꯡꯅꯈ꯭ꯔꯦ, ꯕꯦꯡꯀꯣꯛ ꯆꯠꯄꯒꯤ ꯈꯣꯠꯄꯒꯤ ꯀꯔꯤꯒꯤ, ꯑꯗꯨꯗ ꯃꯤꯅꯤꯁꯇꯔ ꯀꯩꯒꯤ, ꯑꯗꯨ ꯑꯐꯦꯌꯔ ꯂꯩꯕꯒꯤ ꯈꯣꯠꯄꯒꯤ ꯃꯌꯥꯝ ꯉꯥꯡꯅꯈꯤꯕ ꯂꯩꯔꯦ꯫ ꯑꯗꯨ ꯄ꯭ꯔꯨꯐ ꯂꯩꯇ꯭ꯔꯒꯗꯤ ꯑꯩꯈꯣꯏꯅ ꯍꯥꯏꯕꯁꯨ ꯌꯥꯄꯣꯟꯇꯦ, ꯑꯗꯨ ꯃꯥꯏ ꯄꯥꯔꯁꯣꯅꯦꯜ ꯃꯦꯇꯔꯅꯤ꯫ ꯑꯗ ꯉꯁꯥꯏꯒꯤ ꯀꯨꯔꯇꯥ ꯄꯥꯏꯖꯃꯥ ꯁꯦꯠꯂꯕ ꯅꯦꯍꯔꯨ ꯇꯨꯄꯤ ꯎꯞꯄꯗꯤ ꯑꯩꯅ MLA ꯅꯠꯇ꯭ꯔꯒ ꯃꯟꯇ꯭ꯔꯤꯅꯤ ꯍꯥꯏꯕꯗꯣ, ꯃꯥꯅ ꯄꯕ꯭ꯂꯤꯛ ꯄ꯭ꯂꯦꯁꯇ ꯋꯥ ꯉꯥꯡꯕꯅꯤ꯫ ꯐꯖꯕꯤꯁꯤꯡꯒꯤꯗꯃꯛ ꯂꯦꯝꯅ ꯕꯦꯡꯀꯣꯛ ꯆꯠꯄ, ꯍꯜꯂꯛꯄꯗ ꯏꯅꯥꯛ ꯈꯨꯟꯅꯕ ꯊꯧꯔꯥꯡ ꯇꯧꯔꯤꯑꯅ ꯁ꯭ꯀꯤꯝ ꯑꯣꯏꯅꯒ ꯄꯨꯊꯣꯔꯛꯄꯒꯤ ꯃꯑꯣꯡꯅꯤ ꯃꯥꯅ ꯍꯥꯏꯁꯦ꯫ ꯑꯗꯨꯅ ꯃꯁꯛ ꯐꯖꯕꯤ ꯍꯥꯏꯅꯤ, ꯐꯖꯕꯤꯁꯤꯡ ꯍꯥꯏꯗꯗꯤ, ꯃꯁꯛ ꯐꯖꯕꯤꯁꯤꯡꯒꯤꯗꯃꯛ ꯂꯦꯝꯅ ꯕꯦꯡꯀꯣꯛ ꯆꯠꯄ, ꯍꯜꯂꯛꯄꯗ ꯏꯅꯥꯛ ꯈꯨꯟꯅꯕ ꯊꯧꯔꯥꯡ ꯇꯧꯔꯤꯑꯅ ꯌꯥꯝ ꯐꯖꯕ ꯃꯌꯥꯝ ꯉꯥꯡꯅꯕ, ꯁꯣꯁꯤꯌꯦꯜ ꯃꯦꯗꯤꯌꯥꯗ ꯀꯔꯤꯗ ꯉꯥꯡꯅꯕ ꯈꯣꯠꯄ ꯃꯌꯥꯝ ꯑꯃ ꯂꯩꯕꯅꯤ꯫ ꯃꯗꯨꯗꯅꯤ, ꯃꯗꯨꯗ ꯌꯨꯝꯐꯝ ꯑꯣꯏꯔꯀꯥꯟꯗꯅꯤ ꯃꯥꯅ ꯍꯥꯏꯁꯦ꯫ ꯍꯧꯖꯤꯛ ꯕꯦꯡꯀꯣꯛꯇ ꯌꯥꯝ ꯆꯠꯅꯕ ꯈꯣꯠꯄ ꯃꯌꯥꯝ ꯑꯃ ꯂꯩꯔꯕꯅꯤ꯫ ꯑꯗꯨꯅ ꯃꯁꯛ ꯐꯖꯕꯤ ꯃꯌꯥꯝ ꯑꯃ ꯆꯠꯅꯕ, ꯍꯜꯂꯛꯑꯀꯥꯟꯗ ꯑꯗꯒꯤ ꯇꯣꯉꯥꯟ ꯇꯣꯉꯥꯟꯕ ꯃꯟꯇ꯭ꯔꯤ ꯃꯟꯗꯣꯟꯒ ꯂꯣꯏꯅꯕ ꯌꯨꯝ ꯀꯩ ꯐꯖꯅ ꯁꯥꯕ ꯈꯣꯠꯄ ꯃꯌꯥꯝ ꯑꯃ, ꯃꯗꯨ ꯃꯥꯏ ꯄꯥꯔꯁꯣꯅꯦꯜ ꯃꯦꯇꯔꯅꯤ, ꯑꯩꯈꯣꯏꯗ ꯃꯗꯨꯗ ꯊꯤꯡꯖꯤꯜꯂꯨꯕꯒꯤ ꯃꯊꯧ ꯇꯥꯗꯦ꯫ ꯃꯣꯏꯅ ꯃꯣꯏ ꯃꯣꯏ ꯉꯝꯕ ꯃꯥꯏ ꯃꯥꯒꯤ ꯀꯦꯄꯥꯁꯤꯇꯤꯗ ꯇꯧꯅꯕ ꯍꯥꯏꯇꯥꯔꯦ꯫ ꯌꯥꯅꯗ꯭ꯔꯒꯗꯤ ꯌꯥꯅꯗꯕ ꯃꯛꯇꯗꯅꯤ ꯑꯩꯈꯣꯏꯗꯤ ꯄ꯭ꯔꯦꯁꯇ ꯂꯥꯛꯇꯣꯏꯗꯤ꯫ ꯌꯥꯅꯔꯤꯉꯩꯗꯤ ꯑꯗꯨꯝ ꯌꯥꯅꯕ, ꯌꯥꯅꯗ꯭ꯔꯀꯥꯟꯗꯗꯤ ꯊꯣꯛꯂꯛꯀꯗꯣꯏꯅꯤ꯫ ꯑꯩ ꯏꯖꯠ ꯃꯥꯡꯍꯟꯕꯤꯔꯦ, ꯑꯗꯨ ꯇꯧꯔꯦ, ꯑꯗꯥ ꯇꯧꯔꯦ ꯍꯥꯏꯗꯅ ꯄ꯭ꯔꯦꯁ ꯀꯟꯐꯔꯦꯟꯁ ꯇꯧꯔꯛꯇꯅ, ꯃꯥꯅ ꯑꯩ ꯅꯝꯗꯅ ꯐꯥꯕꯅꯤ, ꯑꯩ ꯅꯝꯐꯨꯗ ꯏꯖꯠ ꯃꯥꯡꯍꯟꯕꯅꯤ ꯍꯥꯏꯕꯅꯆꯤꯡꯕ ꯃꯌꯥꯝ ꯑꯃ ꯊꯣꯛꯂꯛꯑꯅꯤ꯫ ꯌꯥꯅꯔꯤꯉꯩꯗ ꯃꯣꯏ ꯃꯁꯦꯟ ꯌꯥꯅꯗꯅ ꯕꯦꯡꯀꯣꯛꯄꯨ ꯆꯠꯀꯦꯔꯥ, ꯀꯔꯤꯕꯨ ꯇꯧꯒꯦꯒꯦ, ꯅꯥꯏꯠ ꯄꯥꯔꯇꯤꯕꯨ ꯇꯧꯒꯦꯔꯥ, ꯑꯗꯨꯝ ꯇꯧꯕ꯫ ꯑꯗꯨ ꯌꯥꯅꯗ꯭ꯔꯀꯥꯟꯗꯗꯤ ꯑꯗꯨꯝ ꯄꯨꯊꯣꯛꯅꯔꯅꯤ꯫ ꯑꯗꯣ ꯁꯤꯒꯨꯝꯕ ꯄꯣꯠꯇꯨꯅꯤ꯫ ꯑꯗꯨꯅ ꯐꯖꯕꯤꯁꯤꯡꯒꯤꯗꯃꯛ ꯂꯦꯝꯅ ꯕꯦꯡꯀꯣꯛ ꯆꯠꯄ, ꯍꯜꯂꯛꯄꯗ ꯏꯅꯥꯛ ꯈꯨꯟꯅꯕ ꯊꯧꯔꯥꯡ ꯇꯧꯔꯤ ꯍꯥꯏꯅ ꯌꯥꯝꯅ ꯐꯖꯕ ꯁꯤꯁꯨ ꯀꯥꯔꯇꯨꯟꯅꯦꯅ ꯊꯝꯖꯒꯦ꯫ ꯃꯊꯪꯗ ꯂꯩꯔꯤꯁꯤꯅ ꯑꯩꯈꯣꯏ ꯃꯅꯤꯄꯨꯔ ꯅ꯭ꯌꯨꯁꯀꯤ ꯗꯁꯥꯅꯤ ꯍꯥꯏꯕꯗꯨꯅꯤ꯫ ꯗꯁꯥꯅꯤ ꯑꯁꯤꯗ ꯌꯦꯡꯕꯤꯌꯣ꯫ ꯑꯗ ꯑꯩꯈꯣꯏꯒꯤ ꯏꯂꯦꯛꯁꯟ ꯃꯌꯥ ꯅꯛꯁꯤꯜꯂꯛꯄꯒꯤ, ꯍꯣꯏ, ꯃꯃꯥꯡꯗꯁꯨ ꯌꯥꯎꯈ꯭ꯔꯕꯅꯤ ꯁꯤꯒꯤ ꯀꯩꯅꯣꯁꯦ, ꯑꯗꯨꯕꯨ ꯑꯗꯨꯝ ꯊꯝꯖꯔꯒꯦ꯫ 2027ꯗꯗꯤ ꯑꯃꯨꯛ ꯖꯦꯅꯔꯦꯜ ꯏꯂꯦꯛꯁꯟ ꯑꯃꯨꯛ ꯂꯥꯛꯇꯣꯏꯅꯤ꯫ ꯑꯗꯨꯅ ꯃꯌꯥꯝꯁꯤ ꯅꯤꯡꯒ꯭ꯔꯤ ꯇꯥꯈꯠꯅꯗꯅ ꯇꯧꯅꯕ ꯍꯧꯅꯔꯦ꯫ ꯑꯗꯨꯅ ꯃꯊꯪꯒꯤꯗ ꯀꯔꯤ ꯇꯧꯔꯛꯀꯗꯒꯦꯅ ꯑꯗꯩꯗ ꯃꯥꯅ ꯄꯩꯁꯥ ꯄꯤ ꯂꯥꯛꯄꯅꯦꯕ꯫ ꯑꯗꯨꯗ ꯌꯥꯝ ꯍꯔꯥꯎꯔꯕ ꯚꯣꯇꯔꯁꯤꯅ, ꯑꯍꯟꯁꯤꯅ, "ꯅꯨꯡꯉꯥꯏꯖꯔꯦ, ꯅꯨꯡꯉꯥꯏꯖꯔꯦ, ꯃꯊꯪꯗꯗꯤ ꯃꯁꯤꯗꯒꯤ ꯍꯦꯟꯕ ꯉꯝꯕ ꯑꯣꯏꯌꯨꯀꯣꯅ" ꯃꯥꯅ ꯄꯤꯔꯝꯃꯤꯕ ꯄꯩꯁꯥꯗꯨꯗꯒꯤ 5,000 ꯑꯣꯏꯕ ꯌꯥꯏ, 2,000 ꯑꯣꯏꯕ ꯌꯥꯏ, ꯑꯗꯨꯒꯤ ꯗꯕꯜ ꯑꯣꯏꯒꯦꯔꯥ, ꯇ꯭ꯔꯤꯄꯜ ꯑꯣꯏꯒꯦꯔꯥ, ꯍꯦꯟꯕ ꯉꯝꯃꯨꯀꯣꯅ ꯄꯩꯁꯥ ꯄꯤ ꯂꯥꯛꯄꯗꯣ, ꯑꯗꯨꯅꯤ ꯃꯥꯅ ꯄꯤꯔꯤꯕ ꯕꯣꯔꯁꯦ꯫ ꯑꯗꯨꯅ ꯄꯩꯁꯥꯁꯤ ꯑꯩꯈꯣꯏꯅ ꯚꯣꯠꯇ ꯄꯩꯁꯥ ꯂꯧꯕ, ꯑꯐꯕ ꯃꯤꯔꯦꯞ ꯈꯟꯕ ꯍꯥꯏꯕꯁꯤ ꯍꯦꯛ ꯀꯥꯎꯊꯣꯛꯄ꯫ ꯑꯗꯨꯕꯨ ꯍꯟꯗꯛꯀꯤꯁꯤꯗ ꯚꯦꯔꯤ ꯒꯨꯗ ꯑꯦꯛꯖꯥꯝꯄꯜ ꯑꯃ ꯑꯣꯏꯈꯤ ꯃꯅꯤꯄꯨꯔꯒꯤ ꯍꯤꯁꯇ꯭ꯔꯤꯗ, ꯀꯩꯅꯣꯅꯤ, MP ꯏꯂꯦꯛꯁꯟꯗ ꯂꯥꯈ 1 ꯍꯦꯜꯂꯒ ꯀꯥꯕ ꯀꯥꯏꯁꯦ꯫ ꯑꯗꯨꯅ MP ꯏꯂꯦꯛꯁꯟꯒꯤ ꯃꯔꯤ ꯏꯝꯄꯦꯛꯇꯨ ꯂꯥꯛꯀꯗꯧꯔꯤꯕ 2027ꯒꯤ ꯃꯤꯈꯜꯁꯤꯗ ꯖꯦꯅꯔꯦꯜ ꯏꯂꯦꯛꯁꯟꯗ ꯂꯥꯛꯀꯗ꯭ꯔꯥ ꯂꯥꯛꯑꯣꯏꯗ꯭ꯔꯥ? ꯂꯨꯄꯥ ꯀ꯭ꯔꯣꯔ 40-50 ꯆꯪꯉꯒ ꯚꯣꯠ ꯂꯦꯞꯄ ꯍꯥꯏꯗꯨꯗꯤ ꯀꯅꯥꯝ ꯂꯦꯞꯄꯔꯣꯏ꯫ ꯃꯤꯌꯥꯝꯒꯤ ꯁꯦꯕꯥ ꯇꯧꯅꯤꯡꯉꯁꯨ, ꯂꯥꯏꯔꯤꯛ ꯂꯥꯏꯁꯨ ꯍꯩꯕ ꯃꯌꯥꯝ ꯂꯩꯔꯁꯨ, ꯃꯤꯌꯥꯝꯒꯤ ꯁꯦꯕꯥ ꯇꯧꯒꯦ ꯀꯥꯏꯁꯨ ꯉꯝꯃꯣꯏꯗꯣꯏꯅꯤ꯫ ꯂꯨꯄꯥ ꯀ꯭ꯔꯣꯔ 30-40 ꯆꯪꯁꯤꯜꯂꯛꯑꯒꯗꯤ꯫ ꯑꯗꯨꯅ ꯑꯐꯕ ꯃꯤꯔꯦꯞ ꯈꯟꯕ, ꯚꯣꯇꯔꯁꯤꯡꯅ ꯄꯩꯁꯥ ꯂꯧꯗꯕ, ꯁꯤꯒꯨꯝꯕ ꯃꯌꯥꯝꯁꯦ ꯇꯧꯔꯀꯥꯟꯗꯅꯤ ꯑꯩꯈꯣꯏ ꯃꯅꯤꯄꯨꯔꯁꯤꯗ ꯑꯆꯨꯝꯕ ꯃꯥꯏꯑꯣꯟ ꯑꯃ ꯂꯥꯛꯇꯣꯏꯁꯦ꯫ ꯑꯗꯨ ꯅꯠꯇꯕꯤꯗ ꯑꯗꯨꯝ ꯁꯤꯗꯩꯗ ꯄꯩꯁꯥ ꯈꯔ ꯂꯧꯔꯒ ꯑꯗꯨꯝ ꯇꯧꯔꯒ, "ꯆꯍꯤ 5ꯒꯤꯕꯨ ꯀꯩꯗꯧꯅꯤ, ꯚꯣꯠ ꯀꯔꯥ ꯀꯩꯝꯇ ꯌꯦꯡꯉꯣꯏ, ꯑꯩ ꯂꯧꯊꯣꯛꯁꯤ ꯆꯥꯊꯣꯛꯁꯤ, 5,000ꯔ 10ꯔꯅ" ꯑꯗꯨꯝ ꯆꯍꯤ 5ꯒꯤ ꯑꯩꯒꯤ ꯔꯥꯏꯠꯇꯨ ꯂꯨꯄꯥ 10,000ꯗ ꯌꯣꯟꯊꯣꯛꯄ, ꯄꯥꯊꯣꯛꯑꯀꯥꯟꯗ ꯅꯣꯡꯃꯒꯤ ꯂꯨꯄꯥ 100-200 ꯑꯗꯥꯏ ꯃꯌꯥ ꯑꯣꯏꯔꯝꯕ, ꯑꯗꯨꯝꯕ ꯄꯣꯠꯁꯨ ꯃꯌꯥꯝ ꯑꯃ ꯂꯩ꯫ ꯑꯗꯨꯅ ꯃꯗꯨ ꯃꯌꯥꯝꯗꯨꯁꯨ ꯈꯟꯅꯕꯒꯤ ꯄꯤꯔꯛꯄ ꯌꯥꯝ ꯐꯖꯕ ꯀꯥꯔꯇꯨꯟ ꯑꯃꯅꯤ ꯍꯥꯏꯗꯅ ꯑꯩ ꯊꯝꯖꯒꯦ꯫ ꯃꯊꯪꯗ ꯂꯩꯔꯤꯁꯤꯅ ꯑꯩꯈꯣꯏ ꯄꯤꯄꯜꯁ ꯀ꯭ꯔꯣꯅꯤꯀꯜꯒꯤꯅꯤ꯫ ꯄꯤꯄꯜꯁ ꯀ꯭ꯔꯣꯅꯤꯀꯜꯒꯤ ꯐ꯭ꯔꯥꯏꯗꯦ ꯐꯟ ꯑꯅ, ꯐ꯭ꯔꯥꯏꯗꯦ ꯐꯟꯁꯤꯗ ꯌꯦꯡꯕꯅꯤ꯫ ꯃꯣꯏꯅ ꯋꯥꯔꯤ ꯁꯥꯟꯅꯕꯅꯤ, ꯉꯁꯥꯏꯒꯤ MLA ꯃꯟꯇ꯭ꯔꯤ ꯃꯌꯥꯝ ꯂꯤꯗꯔ ꯑꯣꯏꯗꯣꯏꯅꯤ꯫ ꯑꯩꯈꯣꯏꯅ ꯍꯥꯏꯕ ꯀꯨꯔꯇꯥ ꯄꯥꯏꯖꯃ ꯁꯦꯠꯂꯕ, ꯅꯦꯍꯔꯨ ꯇꯨꯄꯤ ꯎꯞꯄꯗꯤ MLA minister ꯑꯣꯏꯔꯦꯅ꯫ ꯑꯗꯨ ꯃꯥꯅ ꯍꯥꯏꯔꯦ, "ꯋꯥꯠ? ꯀꯔꯤꯕ?" ꯍꯥꯏꯕꯅꯦꯕ꯫ "ꯗꯤꯃꯥꯟꯗꯤꯡ ꯇꯨ ꯑꯦꯟ ꯀꯔꯞꯁꯟ"꯫ ꯀꯔꯤ? ꯀꯔꯞꯁꯟ ꯂꯣꯏꯅꯕ ꯍꯣꯠꯅꯧꯕ ꯗꯤꯃꯥꯟ ꯇꯧꯋꯦꯕ꯫ ꯑꯗ, "Well, that is the most important thing." ꯈ꯭ꯋꯥꯏꯗꯒꯤ ꯃꯔꯨꯑꯣꯏꯕ ꯄꯣꯠꯅꯤ ꯀꯩꯅꯣ? "Which is very difficult to implement." Corruption ꯃꯨꯊꯠꯂꯣ ꯍꯥꯏꯁꯦ, ꯃꯁꯤ ꯃꯨꯊꯠꯄ ꯉꯝꯃꯣꯏꯗꯕ ꯈ꯭ꯋꯥꯏꯗꯒꯤ ꯈꯨꯗꯣꯡ ꯊꯤꯅꯤꯡꯉꯥꯏ ꯑꯣꯏꯕ, ꯌꯥꯝꯅ ꯈꯨꯗꯣꯡ, ꯑꯗꯒꯤ ꯋꯥꯕꯁꯨ ꯑꯣꯏꯕ ꯑꯗꯨꯒꯨꯝꯕ ꯏꯝꯄ꯭ꯂꯤꯃꯦꯟ ꯇꯧꯕꯗ ꯌꯥꯝꯅ ꯋꯥꯕ ꯑꯗꯨꯒꯨꯝꯕ ꯀꯩꯅꯣ ꯑꯃꯅꯤ ꯍꯥꯏꯗꯅ ꯍꯥꯏꯗꯅ, "What's demanding to end corruption?" ꯀꯔꯤ? ꯗꯤꯃꯥꯟꯗꯤꯡ ꯀꯔꯞꯁꯟ ꯂꯣꯏꯁꯤꯜꯂꯣ ꯍꯥꯏꯕ, well, that is the most important thing, ꯈ꯭ꯋꯥꯏꯗꯒꯤ ꯃꯔꯨꯑꯣꯏꯕ ꯄꯣꯠꯇꯨꯅꯤ, which is very difficult to, ꯂꯨꯕ, ꯇꯨ ꯏꯝꯄ꯭ꯂꯤꯃꯦꯟ꯫ ꯀꯔꯞꯁꯟ ꯆꯠꯁꯤ ꯍꯥꯏꯗꯅ ꯏꯝꯄ꯭ꯂꯤꯃꯦꯟ ꯇꯧꯕꯁꯤ ꯌꯥꯝ ꯂꯨꯕ ꯄꯣꯠ ꯑꯣꯏꯕ꯫ ꯑꯗꯨꯅ ꯅꯪꯅ ꯑꯗꯨ ꯇꯧꯕ, ꯑꯗꯨꯗꯤ ꯌꯥꯔꯣꯏ, ꯀꯔꯞꯁꯟ ꯃꯨꯊꯠꯄꯗꯤ ꯌꯥꯔꯣꯏ ꯍꯥꯏꯗꯅ ꯉꯁꯥꯏꯒꯤ ꯂꯤꯗꯔꯁꯤꯅ ꯍꯥꯏꯕ꯫ ꯑꯗꯨꯅꯤ ꯀꯔꯞꯁꯟꯁꯤ ꯑꯦꯕ꯭ꯔꯤꯋꯦꯌꯔ ꯀꯔꯞꯁꯟ ꯂꯩ, ꯂꯩꯕꯗꯤ, ꯑꯗꯨꯒ ꯃꯥꯒꯤ ꯗꯤꯒ꯭ꯔꯤ ꯑꯣꯐ ꯀꯔꯞꯁꯟꯁꯨ ꯌꯥꯝꯅ ꯂꯩ꯫ ꯃꯌꯥꯝ ꯑꯃ ꯇꯧꯕꯗ ꯊꯕꯛ ꯍꯥꯞꯄꯤꯕ, ꯊꯥꯏꯅ ꯇꯧꯕꯗ ꯉꯥ ꯆꯔꯥ ꯑꯃ ꯆꯥꯕ ꯈꯣꯠꯄ ꯃꯌꯥꯝ ꯑꯗꯨꯝ ꯂꯧꯅꯕ ꯌꯥꯎꯏ ꯃꯇꯝ ꯊꯥꯏꯅ꯫ ꯍꯧꯖꯤꯛꯇꯤ ꯂꯥꯈ 30, 40, 50, ꯑꯗꯨꯅ ꯂꯥꯈ 40, 50ꯗ ꯄꯤꯔ ꯊꯕꯛꯇꯣ ꯆꯪꯉꯨꯔꯅꯤ꯫ ꯑꯗꯒꯤ IRB ꯆꯪꯕ꯭ꯔꯥ, ꯀꯣꯟꯁꯇꯦꯕꯜ ꯆꯪꯕ꯭ꯔꯥ, ꯄꯥꯊꯣꯛ ꯌꯦꯡꯀꯥꯟꯗ ꯃꯥꯒꯤ ꯂꯥꯈ 30, 40ꯗꯨꯗꯤ ꯆꯍꯤ 10, 20ꯒꯤ ꯃꯊꯛꯇ ꯂꯧꯔꯀꯥꯟꯗ ꯍꯟꯖꯟꯗꯣꯔꯤ ꯃꯥꯏ ꯇꯣꯂꯣꯞ꯫ ꯁꯣꯝ ꯅꯥꯀꯟꯗ ꯄꯨꯁꯜꯂꯨꯕ ꯌꯥꯎ, ꯑꯗꯩ ꯍꯤꯡꯒꯣꯜ ꯌꯣꯟꯕ ꯌꯥꯎ ꯇꯧꯔꯀꯥꯟꯗꯗꯤ ꯎꯄꯥꯏ ꯂꯩꯔꯛꯇ꯭ꯔꯦ꯫ ꯑꯗꯨꯗꯤ ꯒꯨꯗꯁ ꯇꯥꯟꯕ ꯍꯧꯔꯛꯑꯦ꯫ ꯑꯗꯨꯗꯒꯤ ꯀꯩ ꯆꯥꯔꯦ, ꯀꯩꯅꯣ ꯇꯧꯕ, ꯑꯩꯈꯣꯏꯒꯤ ꯌꯣꯠꯇꯦꯛ ꯊꯥꯡꯇꯦꯛ ꯌꯣꯟꯕꯗꯒꯤ ꯂꯨꯄꯥ 10 ꯈꯔ, 20 ꯈꯔ ꯈꯣꯝ, ꯕꯁꯇꯒꯤ ꯈꯔ ꯈꯣꯝ ꯇꯧꯔꯒ ꯃꯥꯒꯤ ꯍꯟꯖꯟꯅꯕ ꯈꯥꯏꯗꯅ, ꯌꯨ ꯌꯣꯟꯐꯝꯗꯒꯤ ꯈꯔ ꯈꯥꯏ ꯇꯧꯗꯅ, ꯑꯗꯨꯒꯤ ꯃꯥꯒꯤ ꯄꯩꯁꯥꯗꯣ ꯍꯟꯖꯟꯅꯕ ꯍꯣꯠꯅꯕꯁꯨ ꯃꯌꯥꯝ ꯌꯥꯎꯗꯕ ꯅꯠꯇꯦ꯫ ꯑꯗꯨꯝ ꯁꯨꯝꯕ ꯐꯤꯕꯝꯁꯤꯗꯅꯤ꯫ ꯑꯗꯨꯅ what demanding to end corruption, corruption ꯂꯣꯏꯅꯕ ꯇꯧꯕ, well, that is the most important thing which is very difficult to implement. ꯑꯗꯨꯅ ꯃꯗꯨꯒꯤ ꯀꯔꯞꯁꯟ ꯃꯨꯊꯠꯄꯒꯤ ꯊꯕꯛꯇꯨ ꯏꯝꯄ꯭ꯂꯤꯃꯦꯟ ꯇꯧꯕꯁꯦ ꯈ꯭ꯋꯥꯏꯗꯒꯤ ꯂꯨꯕ ꯄꯣꯠꯅꯤ ꯍꯥꯏꯗꯅ ꯉꯁꯥꯏꯒꯤ ꯃꯟꯇ꯭ꯔꯤ, MLA ꯅꯠꯇ꯭ꯔꯒ ꯃꯤꯅꯤꯁꯇꯔꯁꯤꯅ ꯐꯣꯡꯗꯣꯛꯄ ꯑꯗꯨꯝꯕ ꯀꯥꯔꯇꯨꯟꯅꯤꯅ ꯊꯝꯖꯒꯦ꯫ ꯑꯗꯨꯅ ꯉꯁꯤꯒꯤꯗꯤ ꯑꯗꯨꯝꯕ ꯏꯂꯤꯠ TVꯒꯤ ꯇꯦꯁ ꯑꯣꯐ ꯀꯥꯔꯇꯨꯟ, ꯀꯥꯔꯇꯨꯟꯒꯤ ꯃꯍꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯕꯒ ꯂꯣꯏꯅꯅ ꯀꯥꯏꯅꯅꯕ ꯌꯥꯊꯪ ꯅꯤꯖꯔꯤ꯫ ꯄꯦꯟꯅꯕꯤꯔꯁꯤ꯫ With over 40 years of excellence in diagnostics, we proudly introduce a new era of compassionate healthcare. Experience expert care across 20 plus specialized fields, tailored just for you. From critical interventions to personalized treatments, your well-being is our priority. With cutting-edge technology, every procedure is handled with precision and care. Enjoy the perfect blend of comfort and care, enhancing your healing journey. From routine checkups to advanced care, our dedicated team ensures you're in safe hands. Discover a new standard in healthcare. Babina Hospital, where hope meets compassion. Visit us at Sajiwa Jail Road, Imphal East. Follow us on social media for the latest updates.